8 ꯆꯪꯉꯛꯑꯕꯨ ꯁꯨꯔꯕꯅꯤ, ꯍꯦꯜꯂꯕꯅꯤ꯫ ꯍꯧꯖꯤꯛꯐꯥꯎ ꯃꯅꯤꯄꯨꯔꯁꯦ ꯁꯤ ꯂꯥꯟ ꯃꯩ ꯆꯥꯛꯏꯕꯅꯤ, ꯀꯔꯤꯝꯇ ꯍꯥꯏꯔꯛꯇ꯭ꯔꯤꯕꯅꯤ ꯁꯦꯟꯇ꯭ꯔꯦꯜ ꯒꯣꯔꯃꯦꯟꯅ꯫ ꯑꯗꯣ ꯍꯥꯏꯔꯛꯇꯦ, ꯁꯦꯟꯇ꯭ꯔꯦꯜ ꯒꯣꯔꯃꯦꯟꯅ ꯍꯥꯏꯔꯛꯇꯦ ꯍꯥꯏꯔꯒ ꯑꯩꯈꯣꯏ ꯃꯅꯤꯄꯨꯔ ꯄ꯭ꯔꯖꯥꯁꯨ ꯇꯨꯃꯤꯟꯅ ꯂꯩ ꯅꯠꯇ꯭ꯔꯣ? ꯍꯧꯖꯤꯛꯇꯤ ꯑꯩꯈꯣꯏ ꯏꯍꯧ ꯑꯃ ꯍꯧꯔꯛꯑꯗꯕꯅꯤ ꯌꯥꯝ ꯀꯟꯅ꯫ ꯀꯩꯅꯣ ꯅꯣꯏ ꯄꯥꯝꯃꯤꯁꯦ, ꯁꯦꯟꯇ꯭ꯔꯦꯜ ꯂꯤꯗꯔꯅ ꯄꯥꯝꯃꯤꯁꯦ ꯀꯔꯤꯅꯣ? ꯍꯧꯖꯤꯛꯐꯥꯎ ꯁꯨꯃꯥꯏꯅ ꯁꯨꯝ ꯊꯝꯃꯤꯁꯦ ꯀꯩꯒꯤꯅꯣ? ꯃꯅꯤꯄꯨꯔ ꯄ꯭ꯔꯖꯥ ꯑꯁꯨꯛ ꯌꯥꯝ ꯁꯤꯔꯕꯧ, ꯑꯁꯨꯛ ꯌꯥꯝꯅ ꯋꯥꯔꯕꯧ, ꯔꯤꯂꯤꯐ ꯀꯦꯝꯞꯇ ꯀꯌꯥꯝ ꯀꯨꯏꯅ ꯊꯝꯗꯣꯔꯤꯒꯦ ꯏꯃꯥ ꯏꯕꯦꯟ ꯃꯌꯥꯝꯗꯨꯕꯨ, ꯑꯩꯈꯣꯏꯒꯤ ꯚꯤꯛꯇꯤꯝ ꯃꯌꯥꯝꯗꯨꯕꯨ? ꯂꯝꯗꯝꯁꯤꯒꯤ ꯏꯃꯥ, ꯑꯍꯜ ꯂꯃꯟꯁꯤꯡ, ꯏꯆꯦꯁꯤꯡ, ꯃꯔꯨꯞ ꯃꯄꯥꯡꯁꯤꯡ, ꯑꯃꯗꯤ ꯑꯩꯈꯣꯏ UFOꯒꯤ ꯏꯆꯤꯟ ꯏꯅꯥꯎꯁꯤꯡ, ꯑꯩꯈꯣꯏꯒꯤ UFOꯒꯤ ꯊꯧꯄꯨꯕ ꯂꯤꯗꯔꯁꯤꯡꯕꯨꯁꯨ ꯏꯀꯥꯏ ꯈꯨꯝꯅꯕ ꯎꯠꯆꯔꯤ꯫ ꯏꯁꯥꯁꯦ ꯋꯥ ꯉꯥꯡꯕꯗ ꯅꯤꯛꯄ ꯑꯃ ꯐꯥꯎꯏ꯫ ꯇꯁꯦꯡꯅ ꯀꯩꯒꯤꯅꯣ ꯍꯥꯏꯕꯗ ꯉꯁꯥꯏꯒꯤ ꯅꯨꯡꯉꯥꯏꯇꯕꯅ ꯍꯦꯟꯕ ꯍꯥꯏꯇꯥꯔꯦ ꯋꯥꯈꯜꯁꯤꯗ꯫ ꯉꯁꯥꯏꯒꯤ ꯃꯊꯪ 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 ꯁꯨꯝ ꯉꯥꯡꯉꯛꯄꯗ ꯇꯥꯕꯗ ꯃꯤꯠꯇ ꯁꯨꯝ ꯎꯕ ꯇꯧꯔꯤꯕꯁꯤꯡꯗꯣ ꯁꯨꯝ ꯊꯦꯡꯅꯔꯛꯄꯅꯤꯅ ꯁꯨꯝ ꯋꯥꯈꯜꯁꯦ ꯁꯨꯝ ꯀꯔꯤꯅꯣ ꯉꯥꯡꯗꯣꯏꯁꯦ, ꯀꯥꯏꯗꯒꯤ ꯍꯧꯗꯣꯏꯅꯣ ꯈꯪꯗꯕ ꯍꯥꯏꯇꯥꯔꯦ꯫ ꯁꯤ ꯄꯦꯟꯗꯕꯅ ꯁꯨꯝ ꯑꯌꯥꯝꯕ꯫ ꯃꯅꯤꯄꯨꯔꯁꯤ ꯇꯁꯦꯡꯅ ꯍꯥꯏꯔꯒꯗꯤ ꯌꯥꯝꯅ ꯐꯖꯕ, ꯌꯥꯝꯅꯁꯨ ꯃꯤꯅ ꯀꯜꯂꯛꯄ ꯍꯥꯏꯇꯥꯔꯦ꯫ ꯑꯩꯈꯣꯏꯒꯤ ꯐꯨꯔꯨꯞ 34, 35 ꯄꯨꯟꯁꯤꯜꯂꯒ ꯁꯦꯝꯕ ꯂꯩꯕꯥꯛ ꯑꯃꯅꯦ ꯃꯅꯤꯄꯨꯔꯁꯦ꯫ ꯃꯌꯥꯝꯅꯁꯨ ꯐꯖꯕꯗ, ꯅꯨꯡꯉꯥꯏꯕꯗ, ꯏꯁꯤꯡꯗ, ꯆꯥꯕꯗ, ꯋꯦꯗꯔꯗ ꯂꯣꯏ ꯅꯨꯡꯉꯥꯏꯕ ꯃꯐꯝ ꯑꯃꯅꯦ꯫ ꯑꯗꯨ ꯀꯔꯣꯝꯗꯅꯣ ꯈꯪꯗꯕ ꯑꯩꯈꯣꯏꯒꯤ ꯐꯠꯇꯕ ꯀꯥꯡꯕꯨꯁꯤꯡ ꯍꯥꯏꯇꯥꯔꯦ꯫ ꯑꯩꯈꯣꯏꯒꯤ ꯕꯔꯃꯥꯗꯒꯤ ꯂꯥꯛꯄ ꯀꯥꯡꯕꯨꯁꯤꯡꯅ ꯂꯥꯛꯑꯒ, ꯍꯣꯏ, ꯃꯅꯤꯄꯨꯔꯗ ꯍꯥꯟꯅꯗꯒꯤ ꯏꯆꯤꯟ ꯏꯅꯥꯎ ꯈꯔ ꯂꯩꯕꯤꯔꯝꯃꯤ, ꯀꯨꯀꯤ ꯏꯆꯤꯟ ꯏꯅꯥꯎ ꯈꯔ ꯂꯩꯖꯔꯝꯃꯤ, ꯆꯍꯤ 100ꯃꯨꯛ ꯂꯩꯖꯔꯝꯕ, ꯍꯦꯟꯕ ꯈꯔ ꯂꯩꯖꯔꯝꯃꯤ꯫ ꯃꯣꯏ ꯃꯔꯛꯇ ꯆꯪꯁꯤꯜꯂꯒ, ꯑꯃꯗꯤ ꯑꯩꯈꯣꯏꯅꯁꯨ ꯄꯨꯛ ꯌꯥꯝ ꯐꯔꯨꯕ ꯍꯥꯏꯇꯥꯔꯦ, ꯑꯩꯈꯣꯏꯁꯦ ꯄꯨꯛ ꯌꯥꯝ ꯐꯩ ꯍꯥꯏꯇꯥꯔꯦ, ꯇꯨꯡꯒꯤ ꯈꯟꯗꯕ, ꯌꯨꯝꯕꯨ ꯇꯥꯟꯊꯣꯛꯑꯒ ꯑꯩꯈꯣꯏ ꯂꯩꯒꯗꯕꯅꯤ ꯍꯥꯏꯕ ꯋꯥꯈꯜ ꯆꯦꯜꯂꯛꯄ, ꯃꯣꯏꯒꯤ ꯋꯥꯈꯜꯁꯦ ꯀꯔꯝꯕꯅꯣ ꯒ꯭ꯌꯥꯟ ꯇꯥꯔꯛꯇꯕ ꯍꯥꯏꯇꯥꯔꯦ꯫ ꯃꯁꯤꯁꯤꯗ ꯃꯅꯤꯄꯨꯔꯁꯦ ꯃꯆꯦꯠ ꯃꯆꯦꯠ ꯇꯥꯅꯕ ꯂꯥꯂꯣꯡ ꯁꯥꯟꯅꯔꯛꯄ꯫ ꯁꯤ ꯁꯥꯟꯅꯕꯁꯤꯗ ꯑꯃꯨꯛ ꯃꯅꯤꯡꯗ ꯑꯆꯧꯕ ꯃꯤ ꯈꯔ ꯂꯩꯔꯤꯕ꯫ ꯀꯅꯥꯅꯅꯣ ꯍꯥꯏꯕꯁꯦ ꯉꯁꯥꯏ ꯍꯥꯏꯅꯈꯤꯕꯗꯣ꯫ ꯁꯤ ꯑꯩꯈꯣꯏ ꯊꯤꯔꯛꯀꯗꯕꯅꯦꯕ꯫ ꯀꯨꯀꯤꯗꯤ, ꯉꯁꯤ ꯂꯥꯟ ꯁꯣꯛꯏꯕ ꯀꯨꯀꯤꯁꯤꯡꯁꯤꯗꯤ ꯇꯁꯦꯡꯅ ꯃꯣꯏ ꯂꯥꯟꯃꯤ ꯑꯃꯈꯛꯇꯅꯦꯕ꯫ ꯃꯅꯤꯡꯗ ꯀꯅꯥ ꯂꯩꯒꯦ ꯍꯥꯏꯕꯁꯤꯅꯦꯕ ꯑꯩꯈꯣꯏꯅ ꯈꯟꯅꯒꯗꯕꯁꯦ, ꯈꯪꯒꯗꯕꯁꯦ꯫ ꯁꯤ ꯂꯥꯟꯗꯤ ꯀꯩꯁꯨ ꯅꯠꯇꯦ, ꯂꯥꯟꯁꯤ ꯍꯧꯗ꯭ꯔꯤꯕꯅꯦ ꯑꯩꯈꯣꯏꯁꯤꯗꯤ꯫ ꯑꯩꯈꯣꯏꯗꯤ ꯍꯧꯖꯤꯛꯐꯥꯎ ꯇꯧꯅꯔꯤꯁꯤꯗꯤ ꯃꯣꯏꯒꯤ ꯗꯤꯐꯦꯟꯁ ꯇꯧꯕ ꯈꯤꯇꯅꯦꯕ꯫ ꯋꯥꯠꯂꯤ ꯌꯥꯝꯅ, ꯂꯥꯟ ꯑꯆꯧꯕ ꯂꯥꯛꯇꯧ ꯋꯥꯠꯂꯤ꯫ ꯑꯩꯈꯣꯏ ꯃꯅꯤꯄꯨꯔꯗ ꯂꯩꯔꯤꯕ ꯐꯨꯔꯨꯞꯁꯤꯗ ꯀꯔꯤ ꯃꯤꯠꯌꯦꯡ ꯌꯦꯡꯉꯤꯒꯦꯁꯦ, ꯁꯤ ꯑꯩꯈꯣꯏ ꯃꯨꯟꯅ ꯁꯤ ꯈꯟꯅꯕ ꯑꯃ ꯆꯪꯉꯤ, ꯈꯟꯅꯕ ꯑꯃ ꯆꯪꯉꯤ, ꯃꯨꯟꯅ ꯈꯪꯕ ꯑꯃꯁꯨ ꯆꯪꯉꯦꯕ꯫ ꯐꯖꯔꯕ ꯃꯅꯤꯄꯨꯔꯁꯤꯕꯨ ꯊꯨꯒꯥꯏꯔꯒ ꯁꯦꯄꯔꯦꯠ ꯑꯦꯗꯃꯤꯅꯤꯁꯇ꯭ꯔꯦꯁꯟꯒ ꯍꯥꯏꯗꯅ ꯂꯝ ꯃꯆꯦꯠ ꯃꯆꯦꯠ ꯊꯨꯒꯥꯏꯔꯒ ꯂꯝ ꯃꯨꯟꯅꯕ ꯍꯣꯠꯅꯕ꯫ ꯃꯣꯏꯅ ꯈꯪꯗ꯭ꯔꯤꯌꯦ꯫ ꯂꯝꯗꯤ ꯂꯥꯏꯔꯗꯅ ꯎꯐꯨꯟ ꯃꯆꯦꯠ ꯃꯔꯤꯛ ꯑꯃ ꯄꯤꯕ ꯄꯥꯝꯃꯨꯕ ꯀꯥꯡꯕꯨꯅꯦ ꯈꯪꯗ꯭ꯔꯦ ꯃꯣꯏꯅ ꯑꯩꯈꯣꯏꯁꯦ꯫ ꯑꯩꯈꯣꯏ ꯏꯃꯥ ꯂꯩꯕꯥꯛꯁꯦ ꯌꯥꯝ ꯅꯨꯡꯁꯤꯌꯦꯕ ꯑꯩꯈꯣꯏꯗꯤ꯫ ꯂꯩꯃꯤꯟꯅꯁꯤ, ꯍꯔꯥꯎ ꯂꯩꯃꯤꯟꯅꯁꯤ, ꯆꯥꯃꯤꯟꯅꯁꯤ, ꯊꯛꯃꯤꯟꯅꯁꯤ, ꯃꯌꯥꯝ ꯅꯨꯡꯉꯥꯏꯅ ꯍꯔꯥꯎ ꯆꯥꯎꯈꯠꯃꯤꯟꯅ ꯍꯣꯠꯅꯃꯤꯟꯅꯁꯦꯕ꯫ ꯑꯗꯨꯕꯨ ꯑꯩꯈꯣꯏ ꯂꯣꯏ ꯌꯥꯅꯤꯕ꯫ ꯑꯗꯨ ꯅꯠꯇꯕ ꯊꯨꯒꯥꯏꯅꯕꯗꯤ ꯍꯣꯠꯅꯔꯛꯀꯅꯨ꯫ ꯑꯗꯨꯗꯤ ꯊꯨꯒꯥꯏꯒꯗꯕ ꯍꯣꯠꯅꯕ ꯀꯥꯡꯕꯨꯗꯣ ꯃꯅꯤꯄꯨꯔ ꯊꯥꯗꯣꯛꯑ ꯆꯠꯈꯤ ꯇꯥꯕ꯫ ꯑꯗꯨꯗꯤ ꯑꯩꯈꯣꯏꯒꯤꯗꯤ ꯑꯃ ꯂꯩ, ꯍꯧꯖꯤꯛ ꯑꯩꯈꯣꯏꯒꯤꯁꯨ ꯑꯁꯣꯏꯕ ꯌꯥꯝ ꯂꯩ꯫ ꯂꯥꯟꯁꯤ ꯍꯧꯔꯦ, ꯍꯟꯗꯛ ꯂꯥꯟ ꯍꯧꯔꯛꯄꯗ ꯌꯦꯡꯉꯨꯅꯦ, ꯊꯛ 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 ꯅꯤꯛꯇꯅ ꯍꯦꯛꯇ ꯃꯌꯥꯝꯁꯦ ꯃꯌꯨꯝ ꯃꯌꯨꯝꯗ ꯂꯩꯕ ꯉꯝꯄꯣꯟꯇꯦ꯫ ꯏꯚꯟ ꯑꯩꯈꯣꯏꯒꯤ ꯕꯖꯥꯔꯗ ꯂꯩꯔꯤꯕ ꯏꯆꯤꯟ ꯏꯅꯥꯎ ꯃꯌꯥꯝꯁꯨ ꯉꯥꯏ, ꯏꯚꯟ ꯑꯩꯈꯣꯏ ꯌꯨꯝꯗꯁꯨ ꯉꯥꯏ꯫ ꯑꯩ ꯏꯆꯥꯁꯤꯡ ꯑꯍꯤꯡ ꯇꯨꯝꯕ ꯉꯝꯗꯦ, ꯀꯤꯕꯗ ꯅꯤꯛꯄꯗ ꯄꯥꯈꯠꯇꯅ ꯌꯧꯔꯛꯑꯕ ꯌꯧꯔꯛꯑꯕ, ꯂꯥꯟ ꯍꯧꯔꯕ꯭ꯔꯥ ꯍꯧꯔꯕ꯭ꯔꯥ, ꯍꯥꯠꯇꯧꯔꯕ, ꯌꯨꯝ ꯆꯪꯗꯧꯔꯕꯅ꯫ ꯍꯧꯖꯤꯛ ꯀꯩꯗꯧꯔꯦ ꯑꯃꯨꯛ? ꯂꯣꯏꯅ ꯀꯥꯎꯈ꯭ꯔꯦ, ꯂꯣꯏꯅ ꯀꯥꯎꯈ꯭ꯔꯦ꯫ ꯍꯧꯖꯤꯛ ꯃꯅꯤꯄꯨꯔꯗ ꯂꯥꯟ ꯂꯩꯇ꯭ꯔꯕ ꯃꯑꯣꯡꯗ, ꯂꯥꯟ ꯂꯣꯏꯈ꯭ꯔꯕ ꯃꯑꯣꯡ ꯇꯧꯅꯔꯦ꯫ ꯑꯩꯈꯣꯏ ꯄ꯭ꯔꯖꯥꯗꯨꯁꯨ ꯑꯍꯨꯝ ꯊꯣꯛ ꯊꯣꯛꯈ꯭ꯔꯦꯕ꯫ ꯀꯩ ꯊꯣꯛꯈ꯭ꯔꯒꯦ ꯍꯥꯏꯕꯗ, ꯀꯥꯡꯕꯨ ꯑꯃꯅ ꯂꯥꯟ ꯁꯣꯛꯄ, ꯄꯦꯔꯤꯐꯦꯔꯤ, ꯑꯩꯈꯣꯏꯒꯤ ꯃꯔꯨ ꯑꯣꯏꯅ ꯑꯩꯈꯣꯏ ꯄꯦꯔꯤꯐꯦꯔꯤ ꯑꯦꯔꯤꯌꯥ ꯃꯌꯥꯝ ꯆꯠꯂꯒ, ꯑꯩꯈꯣꯏ ꯕꯣꯔꯗꯔ ꯑꯦꯔꯤꯌꯥ ꯃꯌꯥꯝ ꯆꯠꯂꯒ, ꯑꯍꯤꯡ ꯅꯨꯡꯗꯥꯡ ꯂꯦꯛꯇꯅ ꯍꯣꯠꯅꯔꯒ ꯑꯩꯈꯣꯏ ꯄ꯭ꯔꯖꯥ ꯃꯌꯥꯝꯁꯤꯅ ꯀꯟꯗ ꯌꯥꯗꯦꯅ ꯏꯃꯥ ꯏꯕꯦꯟ ꯃꯌꯥꯝ ꯑꯃ, ꯅꯍꯥ ꯃꯌꯥꯝ ꯊꯣꯛꯂꯛꯇ ꯈꯨꯠꯇ ꯈꯨꯠꯂꯥꯏ ꯄꯥꯏꯔꯒ ꯂꯩꯕꯥꯛꯁꯤ ꯉꯝꯈꯩ ꯀꯥꯏꯕ ꯌꯥꯔꯣꯏꯅ ꯉꯥꯛꯇꯨꯅ ꯂꯩꯔꯤꯕ ꯀꯥꯡꯕꯨ ꯑꯃ꯫ ꯀꯥꯡꯕꯨ ꯑꯃꯅ ꯀꯩꯗꯧꯏ? ꯃꯣꯏ ꯇꯧꯖꯅꯤꯗ, ꯀꯩꯗꯧꯗꯣꯏꯅꯣ? ꯃꯣꯏ ꯃꯊꯧꯅꯤ꯫ ꯆꯥꯗꯅ ꯊꯛꯇꯅ ꯅꯨꯡꯉꯥꯏꯅ ꯊꯣꯛꯄ, ꯀꯔꯤꯝ ꯇꯧꯗꯕꯤ ꯇꯥꯏꯞꯇ ꯅꯨꯡꯉꯥꯏꯅ ꯊꯣꯛꯄ, ꯌꯨꯝ ꯌꯨꯝꯗ ꯇꯨꯝꯗꯅ ꯆꯥꯗꯅ, ꯍꯣꯇꯦꯜ ꯆꯠꯂꯒ ꯆꯥꯗꯅ ꯊꯛꯇꯅ, ꯏꯁꯩ ꯇꯥꯗꯅ, ꯃꯅꯤꯄꯨꯔꯁꯤꯗꯤ ꯃꯣꯏꯒꯤ ꯌꯥꯎꯗꯕꯤ ꯇꯥꯏꯞꯇ, ꯃꯣꯏꯗꯤ ꯍꯥꯏꯔꯤꯕ ꯂꯥꯟꯁꯤꯗ ꯌꯥꯎꯗ꯭ꯔꯁꯨ ꯌꯥꯔꯕ ꯅꯠꯇ꯭ꯔꯒ ꯃꯣꯏꯒꯤ ꯃꯊꯧ ꯅꯠꯇꯦ ꯍꯥꯏꯕ ꯇꯥꯏꯞꯇ ꯂꯩꯕ ꯀꯥꯡꯕꯨ ꯑꯃꯁꯨ ꯌꯥꯎꯔꯤ꯫ ꯑꯗꯨ ꯀꯥꯡꯕꯨ ꯑꯃꯅ ꯂꯥꯟꯗꯤ ꯌꯥꯎꯗꯕ, ꯑꯗꯨꯕꯨ ꯂꯥꯟꯃꯤ ꯃꯌꯥꯝꯗ, ꯏꯃꯥ ꯏꯕꯦꯟ ꯃꯌꯥꯝꯗ ꯃꯇꯦꯡ ꯄꯥꯡꯕ, ꯑꯉꯝ ꯑꯉꯝ ꯄꯨꯊꯣꯛꯇꯨꯅ ꯍꯣꯠꯅꯖꯕ꯫ ꯑꯗꯨ ꯈ꯭ꯋꯥꯏ ꯂꯨꯔꯤꯕꯁꯦ ꯑꯩꯈꯣꯏꯒꯤ ꯍꯧꯖꯤꯛꯀꯤ ꯍꯥꯏꯔꯤꯕ ꯀꯥꯡꯕꯨ, ꯊꯧꯁꯥꯗꯕ ꯀꯥꯡꯕꯨꯁꯤꯅꯦ꯫ ꯃꯣꯏ ꯃꯤꯀꯞ ꯊꯣꯛꯄ ꯃꯇꯝ ꯌꯧꯔꯦ ꯍꯧꯖꯤꯛꯁꯦ꯫ ꯀꯩꯅꯣ, ꯂꯥꯟꯁꯦ ꯑꯆꯧꯕ ꯂꯥꯛꯀꯗꯧ ꯍꯧꯖꯤꯛ ꯀꯨꯏꯁꯤꯜꯂꯛꯇ꯭ꯔꯕꯅꯦꯕ꯫ ꯁꯤ ꯑꯩꯈꯣꯏꯅ ꯁꯦꯝ ꯁꯥꯍꯧꯗ꯭ꯔꯒꯗꯤ ꯍꯌꯦꯡ ꯑꯩꯈꯣꯏ ꯆꯥꯎꯅ ꯃꯥꯏꯊꯤꯕ ꯑꯩꯈꯣꯏ ꯅꯪꯒꯅꯤ ꯍꯥꯏꯕꯁꯤ ꯈꯪꯃꯤꯟꯅꯒꯗꯕꯅꯦꯕ ꯃꯅꯤꯄꯨꯔꯗ ꯂꯩꯕ ꯄ꯭ꯔꯖꯥ ꯃꯌꯥꯝꯁꯤꯅ꯫ ꯑꯩꯈꯣꯏ ꯏꯜꯂꯤꯒꯦꯜ ꯏꯃꯤꯒ꯭ꯔꯦꯟꯠꯁ ꯍꯥꯏꯕꯁꯤꯡꯗꯨꯗꯤ ꯀꯅꯥꯅ ꯑꯌꯥꯕ ꯄꯤꯈꯤꯕ, ꯊꯝꯈꯤꯕꯅꯣ, ꯀꯅꯥꯅ ꯁꯤꯖꯤꯟꯅꯕꯅꯣ ꯍꯧꯖꯤꯛ ꯃꯌꯥꯝ ꯈꯪꯉꯤꯗꯨꯅꯤ꯫ ꯏꯟꯗꯤꯌꯥ ꯒꯣꯔꯃꯦꯟꯅ ꯑꯁꯦꯡꯕꯩꯗꯤ ꯍꯥꯟꯅꯗꯤ ꯑꯩꯈꯣꯏꯒꯤ ꯁꯤꯒꯨꯝꯕ ꯏꯜꯂꯤꯒꯦꯜ ꯏꯃꯤꯒ꯭ꯔꯦꯟꯠꯁꯤꯡꯁꯦ ꯊꯝꯕꯒꯤ ꯑꯩꯈꯣꯏ ꯃꯁꯛ ꯌꯥꯝ ꯇꯧꯖꯔꯣꯏ ꯈꯣꯠꯆꯔꯣꯏꯗꯤ ꯌꯥꯝ ꯇꯧꯖꯔꯝꯕꯅꯤ꯫ ꯑꯗꯨꯕꯨ ꯀꯔꯣꯝꯗꯩꯅꯣ ꯈꯪꯗꯦ, ꯑꯁꯤ ꯕꯣꯔꯗꯔ ꯑꯩꯈꯣꯏ ꯐꯦꯟꯁꯤꯡ ꯇꯧꯁꯜꯂꯦ ꯁꯤꯒ ꯌꯥꯝ ꯍꯥꯏꯔꯝꯕꯅꯤ꯫ ꯁꯤꯁꯦ, ꯁꯤ ꯂꯥꯟꯁꯦ ꯇꯧꯅꯔꯤꯕꯁꯦ ꯅꯥꯔꯀꯣ ꯇꯦꯔꯣꯔꯤꯁꯀ ꯇꯧꯅꯕꯅꯦꯒ ꯌꯥꯝ ꯂꯥꯎꯔꯝꯕꯅꯤ ꯑꯩꯈꯣꯏ ꯃꯤꯗꯤꯌꯥꯗꯒ ꯑꯩꯈꯣꯏ ꯇꯥꯍꯧꯋꯤ꯫ ꯑꯗꯣ ꯍꯧꯖꯤꯛꯇꯤ ꯀꯩꯗꯧꯒꯦ ꯍꯥꯏꯕꯗ, ꯑꯩ ꯉꯛꯏꯗꯤ ꯃꯤꯖꯣꯔꯥꯝꯒꯤ ꯆꯤꯐ ꯃꯤꯅꯤꯁꯇꯔꯅ ꯉꯔꯥꯡ ꯅꯍꯥꯟꯗ ꯊꯣꯛꯂꯛꯑꯒ ꯑꯩꯈꯣꯏꯗꯤ ꯕꯣꯔꯗꯔ ꯈꯥꯖꯤꯜꯂꯣꯏ, ꯑꯃꯗꯤ ꯑꯩꯈꯣꯏ ꯕꯔꯃꯥꯗ ꯆꯪꯉꯛꯄ ꯏꯆꯤꯟ ꯏꯅꯥꯎ ꯃꯌꯥꯝꯁꯦ ꯑꯩꯈꯣꯏꯗꯤ ꯑꯗꯨꯝ ꯆꯪꯍꯜꯂꯛꯀꯅꯤ, ꯑꯗꯨꯝ ꯃꯣꯏꯒꯤ ꯂꯩꯐꯝ ꯄꯤꯒꯅꯤ ꯍꯥꯏꯕ ꯀꯥꯟꯗ ꯑꯩꯈꯣꯏꯒꯤ ꯏꯟꯗꯤꯌꯥ ꯒꯣꯔꯃꯦꯟꯅ ꯑꯗꯨꯝ ꯁꯞꯄꯣꯔꯠ ꯇꯧꯔꯤꯁꯦ꯫ ꯁꯤ ꯉꯛꯇ꯭ꯔꯦ ꯌꯦꯡꯉꯨꯅꯦ, ꯇꯨꯃꯤꯟꯅ ꯋꯥ ꯉꯥꯡꯉꯝꯗ꯭ꯔꯤꯁꯦ꯫ ꯐꯦꯟꯁꯤꯡ ꯇꯧꯔꯣꯏ ꯍꯥꯏ ꯀꯥꯟꯗ ꯃꯣꯏ ꯐꯦꯟꯁꯤꯡ ꯇꯧꯍꯜꯂꯔꯣꯏꯅ ꯍꯥꯏꯁꯤ꯫ ꯁꯤ ꯉꯛꯇ꯭ꯔꯦ ꯁꯤ꯫ ꯇꯧꯔꯤꯁꯤ ꯀꯩꯅꯣ ꯒ꯭ꯌꯥꯟ ꯇꯥꯁꯤꯜꯂꯛꯇ꯭ꯔꯦꯕ꯫ ꯇꯧꯔꯤꯕ ꯂꯥꯟ ꯑꯁꯨꯛ ꯃꯤ ꯁꯤꯔꯕ, ꯑꯁꯨꯛ ꯋꯥꯅꯔꯕ ꯃꯇꯝꯁꯤ ꯃꯅꯤꯄꯨꯔꯗ ꯊꯣꯛꯏꯕ ꯊꯧꯗꯣꯛꯁꯦ, ꯃꯅꯤꯄꯨꯔꯒꯤ ꯏꯁꯨꯁꯤ ꯍꯧꯖꯤꯛ ꯁꯦꯟꯇꯔ ꯂꯤꯗꯔꯅ ꯋꯥ ꯃꯆꯦꯠ ꯑꯃꯇ ꯉꯥꯡꯗꯦ, ꯅꯦꯁꯅꯦꯜ ꯅ꯭ꯌꯨꯁꯇ ꯋꯥꯍꯩ ꯑꯃꯇ ꯉꯥꯡꯅꯗꯦ, ꯇꯥꯗꯦ꯫ ꯁꯤꯔꯀꯥꯟꯗ ꯑꯗꯨꯗꯤ ꯅ꯭ꯌꯨꯁ ꯈꯔ ꯐꯥꯎꯗꯕ ꯅ꯭ꯌꯨꯁ ꯍꯥꯏꯇꯥꯔꯦ, ꯑꯗꯨꯗ ꯈꯔ ꯉꯥꯡꯅꯔ ꯂꯣꯏꯔꯦ꯫ ꯑꯗꯨꯁꯨ TRPꯒꯤꯗꯃꯛꯇ ꯈꯤꯇꯪ ꯃꯤꯅ ꯌꯦꯡꯅꯕ꯫ ꯑꯆꯧ ꯑꯆꯧꯕ ꯂꯩꯔꯤꯕ ꯅ꯭ꯌꯨꯁ ꯆꯦꯅꯦꯜꯗꯗꯤ ꯃꯅꯤꯄꯨꯔꯒꯤ ꯏꯁꯨꯁꯤ ꯅꯩꯅꯕ ꯁꯨꯡꯌꯥꯎ ꯌꯥꯎꯗ꯭ꯔꯦ ꯍꯧꯖꯤꯛ꯫ ꯑꯗꯨꯗ ꯂꯩ ꯃꯌꯥꯝꯁꯤꯡꯁꯤꯗꯗꯤ ꯀꯩ ꯍꯥꯏꯅꯤ, ꯃꯣꯏ ꯅꯩꯅꯔꯤꯁꯦ ꯌꯨꯀ꯭ꯔꯦꯟꯒꯤ ꯋꯥꯔ, ꯄꯦꯂꯦꯁꯇꯤꯟꯒꯤ ꯋꯥꯔ, ꯑꯗꯨꯒꯤ ꯋꯥꯔ ꯇꯧꯅ ꯂꯩꯔꯦ꯫ ꯃꯅꯤꯄꯨꯔꯁꯤꯗꯤ ꯏꯟꯗꯤꯌꯥ ꯅꯠꯇꯕꯩ ꯇꯥꯏꯞ ꯃꯣꯏꯅ ꯈꯜꯂꯤꯁꯦ꯫ ꯅꯠꯇ꯭ꯔ ꯑꯩꯈꯣꯏ ꯃꯅꯤꯄꯨꯔ ꯂꯩꯔꯤꯕ ꯄ꯭ꯔꯖꯥꯁꯤꯡꯁꯦ ꯑꯩꯈꯣꯏꯁꯦ ꯏꯟꯗꯤꯌꯟ ꯅꯠꯇꯕ꯭ꯔꯥ ꯁꯤꯅꯤ ꯑꯩꯈꯣꯏꯅ ꯁꯨꯝ ꯈꯜꯂꯛꯏꯁꯦ ꯁꯨꯝ ꯑꯩꯈꯣꯏꯅ꯫ ꯑꯗꯨꯒ ꯑꯩꯈꯣꯏ ꯉꯁꯥꯏꯒꯤ ꯌꯥꯝ ꯅꯣꯛꯅꯤꯡꯕ ꯑꯃꯅ ꯑꯩꯈꯣꯏ ꯃꯔꯛꯇꯁꯨ ꯍꯥꯏꯇꯥꯔꯦ, ꯑꯩꯈꯣꯏꯕꯨ ꯑꯁꯨꯛ ꯋꯥꯍꯜꯂꯤꯕ, ꯁꯤ ꯐꯤꯕꯝꯗ ꯌꯧꯍꯜꯂꯤꯕ ꯂꯤꯗꯔꯁ ꯃꯌꯥꯝ ꯃꯔꯛꯇ ꯆꯠꯂ ꯆꯠꯂꯒ ꯂꯣꯕꯤ ꯁꯥꯟꯅꯕꯁꯨ ꯌꯥꯎꯔꯤ, ꯂꯤꯂꯥ ꯁꯥꯟꯅꯕꯁꯨ ꯌꯥꯎꯔꯤꯕ꯫ ꯀꯩꯒꯤꯅꯣ ꯍꯥꯏꯕꯗ, ꯃꯥ ꯃꯥ ꯍꯤꯡꯉ ꯂꯣꯏꯔꯦ, ꯃꯥ ꯃꯥ ꯅꯨꯡꯉꯥꯏꯔ ꯂꯣꯏꯔꯦ ꯚꯥꯞꯇ ꯂꯩꯕꯥꯛꯁꯦ ꯌꯥꯝ ꯀꯔꯤꯝ ꯅꯠꯇꯅ ꯈꯜꯂꯛꯄ, ꯑꯩꯈꯣꯏ ꯄ꯭ꯔꯖꯥꯁꯤꯅ ꯀꯔꯤꯝ ꯅꯠꯇꯅ ꯈꯜꯂꯛꯄ ꯃꯤꯁꯨ ꯌꯥꯎꯗꯕ ꯅꯠꯇꯦ, ꯌꯥꯎꯔꯤꯕ ꯑꯩꯈꯣꯏ ꯃꯔꯛꯇꯁꯨ꯫ ꯁꯤ ꯑꯩꯈꯣꯏꯅ ꯈꯟꯗꯣꯛꯃꯤꯟꯅꯒꯗꯕꯅꯦꯕ ꯁꯦ꯫ ꯇꯧꯔꯤ ꯂꯥꯟꯁꯦ ꯀꯅꯥꯒꯅꯣ? ꯀꯩꯗ ꯇꯧꯔꯤ? ꯑꯩꯈꯣꯏꯁꯦ ꯚꯥꯞ ꯇꯥꯗꯦ꯫ ꯑꯗꯨꯝ ꯆꯔꯥꯡꯅꯗꯅ ꯆꯠꯄ ꯃꯥꯏꯀꯩ ꯑꯃꯗ ꯄꯪꯄꯨꯗ ꯄꯨꯕ, ꯏꯁꯨꯁꯤ ꯀꯩꯅꯣ, ꯆꯪꯒꯗꯕ ꯃꯤꯁꯟꯁꯤ ꯀꯩꯅꯣ ꯈꯪꯗꯕ꯫ ꯑꯃꯃꯨꯛ ꯂꯥꯝꯅꯤ, ꯑꯃꯃꯨꯛ ꯂꯥꯝꯅꯤ, ꯑꯃ ꯂꯥꯝꯅꯤ, ꯑꯃꯅ ꯑꯃꯃꯨꯛ ꯍꯥꯏꯅꯤ, ꯑꯃꯅ ꯑꯃꯃꯨꯛ ꯍꯥꯏꯅꯤ꯫ ꯄꯨꯔꯥ ꯐꯟꯗꯣꯛꯈ꯭ꯔꯕꯅꯤꯅ ꯄꯜꯂ ꯂꯩꯔꯦꯕ, ꯃꯃꯥꯡ ꯆꯠꯄ ꯉꯝꯗ꯭ꯔꯦꯕ ꯑꯩꯈꯣꯏꯁꯦ꯫ ꯑꯃꯅ ꯑꯃ ꯉꯥꯡ ꯇꯥꯗꯦ, ꯑꯃꯅ ꯑꯃ ꯉꯥꯡꯕꯁꯨ ꯇꯥꯗꯦ꯫ ꯑꯩꯈꯣꯏꯗꯤ ꯂꯣꯏꯅꯃꯛ ꯂꯣꯏꯅ ꯑꯈꯪ ꯑꯍꯩ ꯉꯥꯛꯇ ꯉꯥꯏꯈ꯭ꯔꯦꯕ ꯇꯧꯔꯤꯁꯦ꯫ ꯁꯤꯗꯅꯦꯕ ꯑꯩꯈꯣꯏ ꯋꯥꯔꯤꯁꯦ, ꯉꯁꯤ ꯃꯅꯤꯄꯨꯔ ꯋꯥꯔꯤꯁꯦ, ꯑꯩꯈꯣꯏ ꯄ꯭ꯔꯖꯥ ꯃꯌꯥꯝ ꯋꯥꯔꯤꯁꯦ꯫ ꯊꯥ 8 ꯆꯪꯉꯛꯑꯕ ꯁꯨꯔꯕꯅꯦ, ꯍꯦꯜꯂꯕꯅꯤ꯫ ꯍꯧꯖꯤꯛꯐꯥꯎ ꯃꯅꯤꯄꯨꯔꯁꯦ ꯁꯤ ꯂꯥꯟ ꯃꯩ ꯆꯥꯛꯏꯕꯅꯤ, ꯀꯔꯤꯝꯇ ꯍꯥꯏꯔꯛꯇ꯭ꯔꯤꯕꯅꯤ ꯁꯦꯟꯇ꯭ꯔꯦꯜ ꯒꯣꯔꯃꯦꯟꯅ꯫ ꯑꯗꯣ ꯍꯥꯏꯔꯛꯇꯦ, ꯁꯦꯟꯇ꯭ꯔꯦꯜ ꯒꯣꯔꯃꯦꯟꯅ ꯍꯥꯏꯔꯛꯇꯦ ꯍꯥꯏꯔꯒ ꯑꯩꯈꯣꯏ ꯃꯅꯤꯄꯨꯔ ꯄ꯭ꯔꯖꯥꯁꯨ ꯇꯨꯃꯤꯟꯅ ꯂꯩꯁꯤ ꯉꯛꯇ꯭ꯔꯣ? ꯍꯧꯖꯤꯛꯇꯤ ꯑꯩꯈꯣꯏ ꯏꯍꯧ ꯑꯃ ꯍꯧꯔꯛꯑꯗꯕꯅꯤ ꯌꯥꯝ ꯀꯟꯅ꯫ ꯀꯩꯅꯣ ꯅꯣꯏ ꯄꯥꯝꯃꯤꯁꯦ, ꯁꯦꯟꯇ꯭ꯔꯦꯜ ꯂꯤꯗꯔꯅ ꯄꯥꯝꯃꯤꯁꯦ ꯀꯔꯤꯅꯣ? ꯍꯧꯖꯤꯛꯐꯥꯎ ꯁꯨꯃꯥꯏꯅ ꯁꯨꯝ ꯊꯝꯃꯤꯁꯦ ꯀꯩꯒꯤꯅꯣ? ꯃꯅꯤꯄꯨꯔ ꯄ꯭ꯔꯖꯥ ꯑꯁꯨꯛ ꯌꯥꯝ ꯁꯤꯔꯕꯧ, ꯑꯁꯨꯛ ꯌꯥꯝꯅ ꯋꯥꯔꯕꯧ, ꯔꯤꯂꯤꯐ ꯀꯦꯝꯞꯇ ꯀꯌꯥꯝ ꯀꯨꯏ ꯊꯝꯗꯣꯔꯤꯒꯦ ꯏꯃꯥ ꯏꯕꯦꯟ ꯃꯌꯥꯝꯗꯨꯕꯨ, ꯑꯩꯈꯣꯏꯒꯤ ꯚꯤꯛꯇꯤꯝ ꯃꯌꯥꯝꯗꯨꯕꯨ? ꯁꯤ ꯐꯤꯕꯝ ꯌꯧꯔꯕ ꯃꯌꯥꯝ ꯇꯨꯃꯤꯟꯅ, ꯅꯣꯏ ꯁꯦꯟꯇ꯭ꯔꯦꯜ ꯒꯣꯔꯃꯦꯟ ꯇꯨꯃꯤꯟ ꯂꯩꯔꯤꯁꯤ ꯀꯔꯤꯅꯣ? ꯅꯠꯇꯦ, ꯅꯣꯏꯅ ꯄꯥꯝꯃꯤꯁꯦ ꯑꯩꯈꯣꯏ ꯏꯟꯗꯤꯌꯟꯅꯦ ꯈꯟꯗ꯭ꯔꯒꯗꯤ, ꯃꯅꯤꯄꯨꯔꯁꯤ ꯏꯟꯗꯤꯌꯥꯅꯦ ꯈꯟꯗ꯭ꯔꯒꯗꯤ ꯑꯩꯈꯣꯏꯕꯨ ꯍꯥꯏꯐꯝ ꯊꯣꯛꯇ꯭ꯔꯣ ꯑꯩꯈꯣꯏꯁꯨ? ꯑꯗꯨꯗꯤ ꯔꯦꯀꯣꯔꯗꯅꯦ ꯁꯤ ꯏꯟꯗꯤꯌꯥꯗ꯫ ꯁꯤ ꯊꯥ 8 ꯍꯦꯜꯂꯕ ꯏꯁꯨꯁꯤꯕꯨ ꯀꯔꯤꯝꯇ ꯇꯧꯗꯅ ꯇꯨꯃꯤꯟꯅ ꯂꯩꯔꯒ ꯃꯤꯠ ꯎꯏꯁꯤꯜꯂ ꯂꯩꯕ, ꯃꯅꯥ ꯃꯦꯟꯁꯤꯜꯂ ꯂꯩꯕ, ꯆꯤꯟ ꯃꯦꯟꯁꯤꯜꯂ ꯂꯩꯕ ꯁꯤꯒꯨꯝꯕ ꯂꯤꯗꯔꯁ ꯃꯌꯥꯝꯁꯤꯅ ꯑꯥꯗꯒꯤ ꯌꯦꯡꯉꯤꯕ ꯃꯤꯠꯌꯦꯡꯁꯤꯡꯁꯤꯗ ꯑꯩꯈꯣꯏꯅ ꯑꯃꯨꯛ ꯌꯥꯗꯅ ꯑꯩꯈꯣꯏꯅ ꯁꯨꯝ ꯃꯣꯏꯅ ꯇꯧꯔꯛꯄ ꯉꯥꯏ ꯂꯩꯔꯦ꯫ ꯑꯗꯨ ꯅꯠꯇꯦ, ꯑꯩꯈꯣꯏ ꯏꯁꯥꯅ ꯏꯁꯥꯁꯤꯡꯁꯦ ꯍꯥꯟꯅ ꯒ꯭ꯌꯥꯟ ꯇꯥꯃꯤꯟꯅꯕ, ꯂꯤꯡꯖꯦꯜ ꯃꯥꯟꯅꯃꯤꯟꯅꯕ, ꯄꯨꯂꯞ ꯄꯨꯟꯁꯤꯟꯕ꯫ ꯁꯣꯛꯇꯧ ꯂꯥꯟꯁꯤꯗꯤ ꯑꯆꯧꯕ ꯑꯃ ꯋꯥꯠꯂꯤ ꯍꯥꯏꯗꯣ, ꯆꯪꯈꯤꯗꯣꯔꯤꯁꯤ ꯂꯥꯟ ꯑꯆꯧꯕ ꯑꯃ ꯊꯦꯡꯅꯈꯤꯅꯤ ꯑꯩꯈꯣꯏ ꯁꯣꯏꯗꯅ꯫ ꯁꯤ ꯑꯩꯈꯣꯏ ꯃꯌꯥꯝ ꯄꯨꯟꯅ ꯃꯥꯌꯣꯛꯃꯤꯟꯅꯁꯤ꯫ ꯑꯩꯈꯣꯏ ꯃꯌꯥꯝ ꯂꯤꯡꯖꯦꯜ ꯃꯥꯟꯅꯃꯤꯟꯅꯁꯤ꯫ ꯄꯨꯟꯅ ꯍꯣꯠꯅꯃꯤꯟꯅꯁꯤ꯫ ꯆꯣꯈꯥꯏ ꯆꯣꯈꯥꯏ ꯇꯥꯔꯣꯏꯁꯤ꯫ ꯑꯩꯈꯣꯏ ꯊꯨꯒꯥꯏꯅꯕ ꯍꯣꯠꯅꯈꯤꯅꯤ꯫ ꯑꯩꯈꯣꯏ ꯃꯔꯛꯇꯁꯨ ꯑꯃꯨꯛ ꯃꯆꯦꯠ ꯃꯆꯦꯠ ꯇꯥꯅꯕ ꯑꯩꯈꯣꯏ ꯀꯨꯏ ꯁꯤ ꯊꯨꯒꯥꯏꯈꯤꯅꯤ꯫ ꯁꯨꯝ ꯑꯩꯈꯣꯏ ꯃꯆꯦꯠ ꯃꯆꯦꯠ ꯇꯥꯅꯕꯅꯤ꯫ ꯀꯩꯒꯤꯅꯣꯗ ꯃꯅꯤꯄꯨꯔ ꯍꯥꯏꯕ ꯂꯝꯁꯦ ꯈꯣꯅꯤꯅꯦꯕ, ꯈꯣꯅꯤ꯫ ꯅꯦꯆꯔꯦꯜ ꯔꯤꯁꯣꯔꯁꯦꯁꯅ ꯊꯜꯂꯕ, ꯊꯥꯎꯗꯒꯤ, ꯌꯨꯔꯦꯅꯤꯌꯝꯗꯒꯤ, ꯑꯇꯣꯞ ꯑꯇꯣꯞꯄ ꯃꯌꯥꯝ ꯑꯃ, ꯀꯟꯇ꯭ꯔꯤ ꯑꯃꯗ ꯑꯃꯈꯛ ꯂꯩꯕꯗ ꯄꯩꯁꯥ ꯄꯥꯏꯔꯤꯕ ꯂꯩꯕꯥꯛ ꯑꯣꯏꯔꯤꯕ ꯑꯗꯨꯒꯨꯝꯕ ꯃꯅꯤꯄꯨꯔꯗꯗꯤ ꯅꯦꯆꯔꯦꯜ, ꯏꯁꯣꯔꯅ ꯄꯤꯕꯤꯔꯝꯕ ꯑꯩꯈꯣꯏꯒꯤ ꯅꯦꯆꯔꯦꯜ ꯔꯤꯁꯣꯔꯁꯦꯁ ꯃꯌꯥꯝ ꯄꯤꯕꯤꯔꯝꯃꯦꯕ꯫ ꯁꯤꯁꯦ ꯈꯪꯉꯦꯕ ꯃꯣꯏꯅ꯫ ꯁꯤꯁꯦ ꯂꯧꯊꯣꯛꯅꯕ ꯍꯣꯠꯅꯔꯛꯄꯗ ꯑꯩꯈꯣꯏ ꯃꯌꯥꯝ ꯃꯁꯦꯟꯁꯦ ꯊꯨꯒꯥꯏꯔꯒ ꯃꯆꯦꯠ ꯃꯆꯦꯠ ꯇꯥꯍꯜꯂꯒ ꯃꯣꯏꯅ ꯂꯥꯏꯅ ꯂꯧꯕ ꯌꯥꯅꯕ ꯊꯧꯑꯣꯡ ꯇꯧꯔꯛꯄꯅꯦꯕ꯫ ꯁꯤ ꯑꯩꯈꯣꯏ ꯃꯌꯥꯝ ꯒ꯭ꯌꯥꯟ ꯇꯥꯗꯕ ꯑꯃ ꯂꯩꯔꯦꯕ꯫ ꯑꯗꯨꯅ ꯑꯩꯈꯣꯏ ꯃꯌꯥꯝ ꯄꯨꯟꯅ ꯑꯝꯇꯪ ꯍꯣꯠꯅꯃꯤꯟꯅꯔꯒ ꯐꯖꯈ꯭ꯔꯕ ꯏꯃꯥ ꯂꯩꯕꯥꯛ ꯃꯅꯤꯄꯨꯔꯁꯦ ꯑꯝꯇ ꯀꯟꯃꯤꯟꯅꯁꯤ꯫ ꯑꯗꯨꯒ ꯃꯅꯤꯄꯨꯔꯕꯨ ꯄꯨꯟꯁꯤꯟꯕ ꯄꯥꯝꯗꯕ ꯀꯥꯡꯕꯨꯗꯨꯗꯤ ꯃꯅꯤꯄꯨꯔ ꯊꯥꯗꯣꯛꯑ ꯆꯠꯄꯤꯈ꯭ꯔꯣꯅ ꯍꯥꯏꯔꯁꯤ꯫ NRCꯁꯤꯕꯨ ꯃꯅꯤꯄꯨꯔꯗ ꯏꯝꯄ꯭ꯂꯤꯃꯦꯟ ꯇꯧꯔꯒꯗꯤ ꯌꯥꯝ ꯂꯥꯏꯔꯦ꯫ ꯀꯅꯥꯅꯣ ꯏꯟꯗꯤꯌꯟꯅꯣ, ꯀꯅꯥ ꯅꯠꯇꯕꯅꯣ, ꯀꯅꯥꯅ ꯁꯤꯇꯤꯖꯟꯅꯣ, ꯀꯅꯥꯅ ꯑꯣꯏꯗꯕꯅꯣ, ꯏꯔꯥꯏ ꯂꯥꯏꯅ ꯈꯪꯉ ꯄꯣꯠꯅꯤ꯫ NRCꯁꯦ ꯏꯟꯗꯤꯌꯥ ꯒꯣꯔꯃꯦꯟꯅ ꯇꯧꯅꯤ, ꯇꯧꯅꯤ, ꯇꯧꯔꯦ, ꯇꯧꯔꯦꯗꯤ ꯍꯥꯏ, ꯉꯁꯤꯐꯥꯎ ꯃꯅꯤꯄꯨꯔꯗꯗꯤ ꯑꯦꯛꯁꯔꯁꯥꯏꯁ ꯇꯧꯕ ꯍꯧꯗ꯭ꯔꯤ, ꯇꯧꯁꯨ ꯇꯧꯗ꯭ꯔꯤ꯫ ꯁꯤ ꯄꯣꯠꯁꯦ ꯇꯧꯍꯜꯂꯀꯥꯟꯗꯗꯤ ꯃꯅꯤꯄꯨꯔꯗ ꯉꯁꯤ ꯆꯞ ꯆꯥꯅ ꯈꯪꯉꯅꯤ꯫ ꯑꯉꯧꯕꯅ ꯑꯉꯧꯕ, ꯑꯃꯨꯕꯅ ꯑꯃꯨꯕ, ꯏꯁꯤꯡꯅ ꯏꯁꯤꯡ, ꯊꯥꯎꯅ ꯊꯥꯎ, ꯑꯗꯨ ꯃꯌꯥꯝ ꯍꯥꯏꯅꯕꯗꯣ ꯑꯗꯨꯃꯥꯏꯅ ꯃꯌꯦꯛ ꯁꯦꯡꯅ ꯊꯣꯛꯂꯛꯀꯅꯤ꯫ ꯑꯗꯨꯅ NRCꯁꯨ ꯏꯝꯄ꯭ꯂꯤꯃꯦꯟ ꯇꯧꯅꯕ ꯌꯥꯝ ꯀꯟꯅ ꯃꯌꯥꯝꯅ ꯈꯣꯡꯖꯪ ꯆꯪꯕꯗꯨꯁꯨ ꯑꯗꯨꯝ ꯌꯥꯎꯍꯟꯁꯤ NRCꯁꯤꯁꯨ꯫ ꯑꯗꯨꯒ ꯁꯦꯟꯇꯔ ꯂꯤꯗꯔ ꯃꯌꯥꯝꯁꯨ ꯃꯤꯀꯞ ꯊꯣꯛꯅꯕ꯫ ꯇꯥꯗ꯭ꯔꯦ, ꯇꯥꯔꯣꯏ, ꯇꯥꯗ꯭ꯔꯕꯅꯤ ꯃꯣꯏꯁꯦ꯫ ꯑꯗꯨ ꯇꯥꯗ꯭ꯔꯒꯗꯤ ꯑꯩꯈꯣꯏꯁꯨ ꯇꯥꯅ ꯅꯤꯛ ꯇꯥꯕꯅꯤ ꯄꯥꯏꯔꯒ꯫ ꯇꯥꯗ꯭ꯔꯒꯗꯤ, ꯔꯥꯁꯇꯥ ꯁꯦꯟꯅꯗ꯭ꯔꯒꯗꯤ ꯃꯈꯣꯡ ꯃꯈꯨꯠꯇ ꯄꯥꯏꯔ ꯅꯤꯛꯑꯗꯤ ꯃꯤꯠ ꯄꯥꯡꯊꯣꯛꯏ ꯆꯣꯡꯊꯣꯔꯛꯏꯗꯅ, ꯍꯧꯒꯠꯂꯛꯏꯗꯅ꯫ ꯑꯗꯨꯃꯥꯏꯅ ꯄꯥꯏꯔ ꯅꯤꯛꯄ ꯃꯇꯝ ꯌꯧꯔꯦ ꯍꯧꯖꯤꯛꯇꯤ꯫ ꯑꯗꯨꯅ ꯑꯩꯈꯣꯏ ꯃꯌꯥꯝ ꯄꯨꯟꯅ ꯍꯣꯠꯅꯃꯤꯟꯅꯁꯤ ꯍꯥꯏꯁꯦ ꯍꯥꯏꯔꯒ ꯏꯃꯥ ꯂꯩꯕꯥꯛꯁꯦ ꯑꯝꯇ ꯀꯟꯁꯦ ꯍꯥꯏꯖꯔꯒ ꯂꯣꯏꯁꯤꯟꯖꯒꯦ꯫ Thank you very much.